motor tanga saulaya thomo ijanna lor furit ahan balit pagi bibirak pagi thank you ayo thank you chak chana rabo hojina chahogi chingden zum amani khakwa lebako suju bito subada nupa nupi haiba laite mayam hello ma'am yamagi new vlog ta mukhana taram no sari adom yam ngasidi happy Sajibu cheiraoba mayam aduga yamna nuai taba mana hojikti manipur da sukana hadi irang se kallibani na ko anamana di Sajibu je tawramaroi aina khanjabada do laigi thawramina ko tawdaba jadaba gi ngai di dum tawramani adu su jamna haidi chahi kudingi harauna nuai na tawbado du di phangamaroi do khoi kasargi maitei kasada leibani na ko Sajibu gi ka thawram ji di tawdaba jadaba ni na duna khoi se udoine ba ko ado yamna muk chauna hendo thoidongna tawdraga su adum piktakna laigi tawdaba yadabado adu do tawge na tawrini ado hojik se kana tawge tawrini mamana sida thinba bhamon du di a khoi bhati da oyeba thape ba du di ngarang degi sida thingre aduga ayunga ta da khoi gi lain tawda aidi sida haina da bani do lahan mamana soi sida hairu bada kana ban kaidum haibani hoine hairu lairu tu kai no katle lain thawda su aduga bhamon da su piru re ngarang aduga hoji se ise lujana loiraga kana kai hai breakfast tawthoni breakfast tawthoga aduga chak thongappa hawrani bako da sanda thongappa budi hawgre ina mana dum thangatpa hawgre motor kari kangba yabado adu tawraga do aina dum asidi su leibani na asidi Sajibu gi matel aina dum thongage ngasidi ko angan su leibani na so mamana tad yararoi adu duna aina thongage wangna lore sana asadi paga lai ni sumani sana na sana dinga si jamba tawgadro jamba si lai joi tawdo lai joi aga sana gi ahan ba happy Sajibu cheiraoba ni happy Sajibu cheiraoba mayam da happy Sajibu cheiraoba hai kro se happy Sajibu cheiraoba mayam di thong ke na tawri ma kai no sa moto ta khai ro sok tawrage na khang thangachare sira amana mathil miyam ama sembirei sisina sagulawai sok tawdoini angoba chana ga ngorani mathil ka yam tawroi da na sida leire sok tawnaba tawjarage Chira thum thakjare uti thongba loire motor tangai ni na uti hapsan me bar pat khare hore ma sakal hawai se thangale sakal hawai soki mai khu ni na ya jige mo hawai gi sok tawge Lapoi thomi yong kari bisak pi ino kha hinjang do jaman da na tawri ni khanga ba jam ba du ga kadang
ꯁꯒꯣꯜꯂꯥꯏꯗ ꯊꯣꯡꯕ ꯑꯩ ꯆꯟꯗꯅ ꯂꯣꯏꯔꯦ ꯂꯐꯣꯏ ꯊꯣꯡꯕ ꯐꯩꯅ ꯂꯐꯣꯏ ꯊꯣꯡꯉꯤꯅꯤ ꯐꯤꯒ ꯂꯣꯏ ꯍꯩꯖꯤꯟꯗꯅ ꯌꯦꯡꯉꯣ ꯑꯗꯣ ꯃꯌꯥꯝ ꯑꯩꯁꯦ ꯏꯁꯤꯡ ꯍꯥꯜꯂꯛꯀꯗ꯭ꯔꯥ ꯍꯥꯏꯅ ꯀꯤꯔꯤꯕꯀꯣ ꯈꯣꯡꯗꯥ ꯊꯤꯈ꯭ꯔꯁꯤ ꯏꯁꯤꯡ ꯑꯃꯨꯛ ꯍꯟꯖꯤꯜꯂꯛꯑꯗꯤ ꯐꯖꯔꯅꯤ ꯈꯟꯗꯅ ꯑꯩꯁꯦ ꯄꯨꯔꯥ ꯆꯤꯟꯇꯥ ꯑꯃ ꯑꯣꯏꯔꯦꯕꯀꯣ ꯏꯟꯖꯥꯡꯕꯨꯗꯤ ꯊꯣꯡꯕ ꯂꯣꯏꯔꯦ ꯑꯉꯧꯕꯇ ꯉꯥꯏꯔꯦ ꯑꯗꯨꯗꯤ ꯏꯅꯝꯃꯅ ꯉꯧꯍꯧꯔꯦꯕꯀꯣ ꯑꯗꯨꯒ ꯑꯩꯗꯣ ꯆꯥꯍꯣꯏꯗ ꯃꯣꯏ ꯏꯁꯤꯡ ꯍꯥꯟꯗꯅꯕꯒꯤ ꯃꯣꯂꯣꯝ ꯂꯩ ꯍꯥꯏꯅ ꯂꯧꯕ ꯂꯥꯛꯏꯅꯤ ꯑꯁꯥꯕ ꯈꯥꯡꯉꯤꯅꯤ ꯉꯥꯏꯍꯥꯛ ꯃꯌꯥꯝ ꯚꯥꯏꯒꯤ ꯃꯧ ꯆꯤꯆꯦ ꯑꯩꯈꯣꯏꯒꯤ ꯁꯅꯥꯒꯤꯅ ꯅꯦꯅꯦꯅ ꯄꯤꯔꯛꯄ ꯐꯨꯔꯤꯠꯁꯦ ꯁꯖꯤꯕꯨ ꯆꯩꯔꯥꯎꯕ ꯅꯨꯃꯤꯠꯇ ꯂꯤꯠꯂꯨ ꯍꯥꯏꯌꯦ ꯑꯗꯨꯗꯨꯒꯤ ꯑꯩꯈꯣꯏ ꯁꯅꯥꯅ ꯂꯤꯠꯊꯣꯛꯏꯕ ꯐꯖꯕꯅꯁꯨ ꯂꯣꯏꯔꯦ ꯆꯞꯄꯨ ꯆꯥꯈ꯭ꯔꯦꯅꯦ ꯃꯉꯣꯟꯗ ꯊꯦꯡꯀ꯭ꯌꯨꯅꯤꯅꯦ ꯁꯖꯤꯕꯨ ꯆꯩꯔꯥꯎꯕꯒꯤ ꯑꯩꯈꯣꯏꯒꯤ ꯐꯨꯔꯤꯠ ꯑꯍꯟꯕ ꯂꯤꯠꯄꯒꯤ ꯄꯤꯕꯤꯔꯛꯄꯒꯤ ꯊꯦꯡꯀ꯭ꯌꯨ ꯍꯥꯏꯌꯣ ꯊꯦꯡꯀ꯭ꯌꯨ ꯊꯦꯡꯀ꯭ꯌꯨ ꯑꯩꯁꯦ ꯍꯤꯟꯖꯥꯡ ꯑꯅꯤ ꯊꯣꯡꯉ ꯃꯇꯨꯡꯗ ꯑꯩꯁꯦ ꯃꯈꯥ ꯇꯥꯕ ꯑꯩ ꯆꯥꯛꯈꯨꯝꯗ ꯆꯪꯗ꯭ꯔꯦ ꯑꯗꯨꯒ ꯃꯃꯥ ꯍꯣꯏ ꯀꯩꯍꯣꯏ ꯇꯧꯔꯒ ꯂꯥꯏ ꯊꯥꯅꯕꯒꯤ ꯆꯥꯂꯨ ꯁꯦꯝꯅ ꯈꯣꯠꯇꯅ ꯂꯥꯏ ꯊꯥꯅ ꯂꯣꯏꯔꯦꯕꯀꯣ ꯍꯧꯖꯤꯛꯁꯦ ꯀꯩꯅꯣ ꯇꯧꯔꯦ ꯂꯥꯏꯒꯤ ꯊꯥꯅ ꯂꯣꯏꯈ꯭ꯔꯦꯕꯀꯣ ꯍꯧꯖꯤꯛ ꯂꯥꯏꯒꯤ ꯊꯥꯅ ꯂꯣꯏꯈ꯭ꯔꯕꯅꯤꯅ ꯀꯩꯅꯣ ꯇꯧꯒꯦ ꯑꯩꯈꯣꯏꯒꯤ ꯇꯨꯏꯁꯦꯒꯩꯁꯤꯒ ꯑꯩꯈꯣꯏꯒꯤ ꯅꯦꯅꯦ ꯑꯃꯈꯛ ꯂꯩꯌꯦꯕ ꯃꯣꯏꯗꯤ ꯑꯄꯣꯛꯄꯅꯤꯅ ꯑꯄꯣꯛꯄꯒꯤ ꯁꯖꯤꯕꯨ ꯆꯩꯔꯥꯎꯕꯗ ꯃꯣꯏꯒꯤ ꯆꯩꯔꯥꯎꯈ꯭ꯔꯦ ꯑꯗꯨꯒ ꯑꯗꯨꯝ ꯃꯣꯏꯗꯤ ꯍꯤꯟꯖꯥꯡ ꯄꯤꯔꯛꯑꯦꯕꯀꯣ ꯑꯩꯈꯣꯏꯗ ꯑꯗꯨꯗꯨꯒꯤ ꯍꯥꯏꯗꯤ ꯑꯩꯈꯣꯏꯅꯁꯨ ꯍꯧꯖꯤꯛ ꯑꯩꯈꯣꯏꯅ ꯒꯧꯔꯒꯤꯅꯤꯗꯅ ꯑꯗꯨꯗꯨꯅ ꯑꯩꯈꯣꯏꯒꯤꯅ ꯑꯃꯨꯛ ꯑꯩꯈꯣꯏꯒꯤ ꯍꯤꯟꯖꯥꯡ ꯊꯣꯡꯕꯁꯦ ꯃꯣꯏꯗ ꯈꯔ ꯄꯤꯔꯨꯗꯣꯏꯅꯦꯕꯀꯣ ꯍꯥꯏꯗꯤ ꯑꯩꯈꯣꯏ ꯂꯩꯀꯥꯏꯗꯗꯤ ꯑꯩꯈꯣꯏꯒꯤ ꯁꯖꯤꯕꯨꯒꯤ ꯃꯊꯦꯜ ꯌꯦꯟꯕꯁꯦ ꯌꯦꯟꯅꯗ꯭ꯔꯦꯕꯀꯣ ꯈꯥꯂꯤ ꯇꯟ ꯈꯛꯇꯗ ꯌꯦꯟꯅꯔꯦ ꯍꯤꯟꯖꯥꯡ ꯃꯊꯦꯜꯗꯗꯤ ꯌꯦꯟꯅꯗ꯭ꯔꯦ ꯍꯥꯏꯅ ꯌꯦꯟꯅꯔꯔꯣꯏꯁꯤ ꯍꯥꯏꯗꯅ ꯂꯥꯎꯊꯣꯛꯅꯈ꯭ꯔꯦꯕ ꯑꯩꯈꯣꯏ ꯂꯩꯀꯥꯏꯒꯤꯗꯪ ꯑꯣꯏꯅ ꯑꯗꯨꯗꯨꯅ ꯑꯗꯨꯝ ꯑꯉꯝꯕ ꯈꯔ ꯀꯠꯆꯔꯒ ꯑꯗꯨꯝ ꯇꯧꯕꯗꯣ ꯑꯗꯨꯃꯥꯏꯅ ꯑꯗꯨꯝ ꯇꯧꯅꯔꯦꯕꯀꯣ ꯑꯗꯣ ꯁꯖꯤꯕꯨ ꯍꯥꯏꯁꯦ ꯃꯊꯦꯜ ꯌꯦꯟꯅꯗ꯭ꯔꯗꯤ ꯁꯖꯤꯕꯨ ꯃꯥꯟꯗꯕꯅꯤꯅꯦ ꯅꯠꯇ꯭ꯔꯥꯅꯦ ꯑꯗꯨꯅ ꯍꯥꯏꯗꯤ ꯃꯣꯏꯅꯁꯨ ꯑꯩꯈꯣꯏꯗ ꯑꯗꯨꯝ ꯌꯦꯜꯂꯛꯄꯅꯤꯅ ꯑꯩꯈꯣꯏꯅꯁꯨ ꯃꯣꯏꯗ ꯑꯗꯨꯝ ꯄꯤꯔꯨꯒꯦ ꯇꯧꯔꯤꯅꯦ ꯑꯩ ꯑꯗꯨꯗꯨꯅ ꯑꯗꯨꯝ ꯌꯦꯡꯃꯤꯟꯅꯔꯁꯤ ꯊꯤꯟꯕꯒꯤ ꯊꯣꯛꯂꯛꯑꯦ ꯁꯤ ꯈꯛꯇꯅꯤꯗ ꯍꯤꯟꯖꯥꯡ ꯑꯅꯤꯈꯛꯀ ꯁꯒꯣꯜꯍꯋꯥꯏ ꯊꯣꯡꯕ ꯎꯇꯤ ꯁꯤꯡꯖꯨ ꯁꯤ ꯂꯩꯔꯦ ꯑꯩꯈꯣꯏꯒꯤ ꯉꯝꯖꯕ ꯃꯊꯦꯜ ꯆꯥꯛ ꯆꯥꯅꯈ꯭ꯔꯕ ꯈꯪꯗꯦ ꯆꯥꯛ ꯆꯥꯅꯔꯕꯣ ꯆꯥꯛ ꯆꯥꯅꯔꯕꯣ ꯃꯊꯦꯜ ꯃꯌꯥꯝꯁꯦ ꯌꯦꯡꯉꯨꯅꯦ ꯃꯌꯥꯝꯅ ꯄꯤꯔꯛꯄꯒꯤ ꯑꯩ ꯅꯨꯡꯗꯥꯡ ꯊꯣꯡꯗ꯭ꯔꯁꯨ ꯆꯥꯕꯅꯤ ꯕꯥꯔꯨꯗꯁꯨ ꯆꯥꯕ ꯂꯣꯏꯗꯣꯏꯕꯁꯤꯕꯣ ꯅꯣꯏꯅ ꯍꯦꯟꯅ ꯃꯥꯜꯂꯦꯅꯦ ꯁꯖꯤꯕꯨꯗꯤ ꯁꯤꯗꯤ ꯂꯩ ꯃꯔꯦꯜ ꯀꯠꯄꯗꯣ ꯑꯣꯏꯔꯝꯒꯅꯤ ꯀꯩꯅꯊꯧ ꯂꯩ ꯃꯔꯦꯜ ꯀꯠꯄ ꯆꯥꯔꯨꯛꯇꯨꯔꯣ ꯑꯩꯈꯣꯏꯅ ꯆꯥ ꯐꯕ꯭ꯔꯣ ꯌꯥꯏꯌꯦ ꯑꯆꯧꯒꯤꯅ ꯂꯥꯏꯅꯊꯧꯅ ꯆꯥꯕꯗꯣ ꯑꯩꯅ ꯂꯩ ꯃꯔꯦꯜ ꯅꯪꯅ ꯑꯄꯣꯛꯄꯅ ꯂꯥꯏꯒꯤ ꯀꯩꯅꯣꯅꯤ ꯆꯥꯗꯣꯏꯁꯦ ꯉꯁꯥꯏ ꯅꯨꯡꯊꯤꯟꯒꯤ ꯄꯔꯥ ꯕꯣꯔꯥꯒꯤ ꯊꯤꯠꯆꯔꯦ ꯆꯦꯡꯒꯤ ꯂꯩꯖꯔꯦ ꯍꯧꯈ꯭ꯔꯦ ꯆꯠꯄ ꯍꯧꯈ꯭ꯔꯦ ꯁꯤꯗꯒꯤ ꯕꯣꯔꯥ ꯕꯣꯔꯥ ꯍꯧꯒꯠꯄ ꯍꯧꯔꯦ ꯁꯤꯟꯗꯣꯛ ꯁꯤꯟꯖꯤꯟ ꯁꯨꯖꯤ ꯉꯧꯖꯔꯤ ꯁꯨꯖꯤꯁꯤꯅ ꯍꯣꯔꯦꯟ ꯈꯥꯡꯁꯦ ꯑꯃꯨꯛ ꯊꯥꯎ ꯀꯥꯁꯤꯜꯂꯛꯄꯩ ꯃꯨꯁꯨꯛ ꯃꯨꯈ꯭ꯔꯦꯕ ꯍꯧꯖꯤꯛꯅ ꯍꯧꯖꯤꯛꯁꯤꯅ ꯆꯥꯛꯍꯧꯒꯤ ꯆꯦꯡꯗꯟ ꯊꯦꯡꯕꯅ ꯂꯣꯏꯔꯦ ꯇꯤꯛꯈꯜ ꯕꯣꯔꯥꯁꯦ ꯗꯨꯀꯥꯟꯒꯤ ꯕꯣꯔꯥ ꯃꯤ ꯌꯦꯟꯅꯕꯒꯤ ꯃꯌꯥꯝ ꯌꯦꯟꯅ ꯂꯣꯏꯈ꯭ꯔꯦ ꯑꯩꯈꯣꯏ ꯃꯃꯥꯅ ꯑꯩꯅ ꯍꯧꯔꯤꯉꯩꯗꯀꯣ
ꯂꯩꯔꯦ ꯁꯤꯗ ꯂꯩꯔꯦ ꯑꯩꯗꯤ ꯆꯥꯅ ꯆꯥꯅ ꯍꯧꯕꯗ ꯒꯦꯁ ꯀꯥꯔꯦꯅꯦ ꯃꯌꯥꯝ ꯃꯌꯥꯝꯅꯁꯨ ꯌꯦꯜꯂꯛꯑꯦ ꯃꯌꯥꯝ ꯑꯃ ꯑꯩꯈꯣꯏꯅꯁꯨ ꯍꯧꯖꯤꯛ ꯌꯦꯜꯂꯨ ꯑꯗꯨꯝ ꯖꯨꯝ ꯑꯃ ꯑꯅꯤꯈꯛ ꯋꯥꯠꯂꯦꯕꯀꯣ ꯑꯗꯨꯁꯨ ꯄꯤꯊꯣꯛ ꯐꯖꯔꯦ ꯑꯩꯈꯣꯏ ꯃꯃꯥꯁꯦ ꯍꯣꯏ ꯆꯥꯡꯂꯦꯟꯗ ꯁꯨꯅꯤ ꯑꯩꯅ ꯆꯥꯡꯂꯦꯟꯗ ꯁꯨꯅꯤ ꯅꯪ ꯃꯇꯝ ꯈꯨꯗꯤꯡꯗ ꯅꯪ ꯑꯗꯨꯃꯥꯏꯅ ꯇꯧꯗꯣꯔꯤ ꯀꯔꯤ ꯃꯇꯝ ꯈꯨꯗꯤꯡꯗ ꯀꯔꯤ ꯄꯦꯡꯀꯥꯎꯗꯁꯨ ꯆꯠꯀꯦ ꯇꯧꯋꯤꯗꯣ ꯄꯦꯡꯀꯥꯎꯗꯁꯨ ꯈꯔ ꯄꯨꯕꯤꯔꯒꯦ ꯍꯥꯏꯅ ꯄꯦꯡꯀꯥꯎ ꯌꯧꯔꯦ ꯃꯌꯥꯝ ꯃꯣꯏ ꯃꯣꯂꯤꯁꯨ ꯇꯧꯖꯪ ꯃꯣꯂꯤ ꯃꯣꯂꯤ ꯑꯗꯣ ꯏꯆꯦ ꯍꯜꯂꯛꯑꯦ ꯆꯩꯔꯥꯎꯆꯤꯡꯒꯤ ꯁꯦꯠꯀꯦ ꯍꯥꯏꯅꯁꯤ ꯂꯧꯔꯛꯄꯅꯦꯕꯀꯣ ꯑꯗꯨꯝ ꯑꯩꯅ ꯌꯥꯝ ꯏꯜꯂꯒ ꯃꯃꯥꯅꯁꯨ ꯑꯗꯨꯝ ꯏꯟꯕ ꯌꯥꯅꯕ ꯍꯥꯏꯅ ꯑꯗꯨꯝ ꯂꯧꯔꯛꯑꯦ ꯁꯤꯁꯨ ꯀꯂꯔꯁꯦ ꯅꯨꯡꯉꯥꯏ ꯁꯤꯠꯂꯤ ꯆꯥꯏꯃꯜꯂꯦꯅ ꯁꯤꯠꯆꯟꯕꯤꯔꯤꯅꯤ ꯀꯩ ꯊꯕꯛ ꯐꯗ꯭ꯔꯣ ꯑꯩꯈꯣꯏ ꯏꯕꯨꯡꯁꯦ ꯁꯣꯝꯗ ꯀꯩꯅꯣ ꯇꯧꯔꯤꯉꯩꯗ ꯊꯕꯛ ꯁꯨꯕꯗ ꯅꯨꯄꯥ ꯅꯨꯄꯤ ꯍꯥꯏꯕ ꯂꯩꯇꯦ ꯃꯌꯥꯝ ꯑꯉꯝ ꯑꯉꯝ ꯇꯧꯒꯗꯕꯅꯤ ꯀꯥꯔꯄꯦꯠꯁꯤꯒ ꯃꯆꯦꯠ ꯁꯝꯕꯗꯅ ꯌꯥꯝꯅ ꯇꯝꯕ ꯁꯨꯖꯤꯗꯨꯗꯤ ꯅꯪꯅ ꯀꯩꯗꯧꯔꯦ ꯁꯨꯝ ꯆꯥꯏꯁꯦ ꯀꯩꯗꯧꯔꯒꯦ ꯆꯥꯕꯨꯗꯤ ꯆꯥꯏꯌꯦꯕ ꯇꯥꯏꯈꯤꯒꯦ